First Manipur Air Squadron, NCC, ꯏꯝꯐꯥꯜꯅ ꯁꯤꯟꯗꯨꯅ ꯍꯟꯗꯛꯇ NER NCC flying camp ꯃꯥꯏ ꯄꯥꯛꯅ ꯄꯥꯡꯊꯣꯛꯈ꯭ꯔꯕ ꯃꯇꯨꯡ, ꯃꯁꯥ ꯃꯁꯥꯒꯤ ꯁ꯭ꯇꯦꯠꯁꯤꯡꯗ ꯍꯟꯈꯤꯅꯕ ꯍꯣꯠꯅꯕꯗ ꯆꯠꯊꯣꯛ ꯆꯠꯁꯤꯟꯒꯤ ꯈꯨꯗꯣꯡꯆꯥꯗꯕ ꯀꯦꯗꯦꯠꯁꯤꯡ ꯏꯟꯗꯤꯌꯟ ꯑꯦꯌꯔ ꯐꯣꯔꯁꯀꯤ AN-32 ꯑꯦꯌꯔꯀ꯭ꯔꯥꯐꯅ ꯅꯣꯡꯊꯛꯀꯤ ꯂꯝꯕꯤꯗ ꯄꯨꯈ꯭ꯔꯦ ꯍꯥꯏꯔꯤ꯫ First Manipur Air Squadron, NCC, ꯏꯝꯐꯥꯜꯒꯤ Wing Commander, Commanding Officer M Sandit ꯁꯤꯡꯍꯅ ꯐꯣꯡꯗꯣꯔꯛꯈꯤꯕꯗ, ꯇꯣꯉꯥꯟ ꯇꯣꯉꯥꯟꯕ ꯂꯨꯞꯁꯤꯡꯅ ꯅꯦꯁꯅꯦꯜ ꯍꯥꯏꯋꯦꯗ ꯕꯟ ꯀꯧꯕ ꯑꯃꯁꯨꯡ ꯍꯧꯖꯤꯛ ꯑꯣꯏꯔꯤꯕ ꯁ꯭ꯇꯦꯠ ꯑꯁꯤꯒꯤ ꯐꯤꯕꯝꯅ ꯁꯔꯐꯦꯁ ꯇ꯭ꯔꯥꯟꯁꯄꯣꯔꯠꯇ ꯃꯁꯥ ꯃꯁꯥꯒꯤ ꯁ꯭ꯇꯦꯠꯁꯤꯡꯗ ꯍꯟꯕꯗ ꯈꯨꯗꯣꯡꯆꯥꯗꯕ ꯈꯔ ꯂꯩꯕꯗꯒꯤ ꯏꯟꯗꯤꯌꯟ ꯑꯦꯌꯔ ꯐꯣꯔꯁ ꯑꯃꯁꯨꯡ NCC NER directorate ꯁꯤꯂꯣꯡꯒ ꯈꯨꯠꯁꯝꯅꯔꯒ ministry of ꯗꯤꯐꯦꯟꯁꯅ special ꯑꯦꯌꯔꯂꯤꯐ plan ꯄꯨꯊꯣꯛꯇꯨꯅ ꯀꯦꯗꯦꯠꯁꯤꯡ ꯑꯗꯨ ꯏꯟꯗꯤꯌꯟ ꯑꯦꯌꯔ ꯐꯣꯔꯁꯀꯤ ꯑꯈꯟꯅꯕ ꯑꯦꯌꯔꯀ꯭ꯔꯥꯐꯇ ꯄꯨꯈꯤꯕꯅꯤ ꯍꯥꯏꯔꯤ꯫ ꯈꯣꯡꯊꯥꯡ ꯑꯁꯤꯅ ꯀꯦꯗꯦꯠꯁꯤꯡꯒꯤꯗꯃꯛꯇ ꯑꯥꯔꯝ ꯐꯣꯔꯁ ꯑꯃꯁꯨꯡ NCCꯅ ꯆꯞ ꯆꯥꯅ ꯊꯕꯛ ꯇꯧꯔꯤ, ꯂꯣꯏꯅꯅ ꯃꯔꯤ ꯂꯩꯅꯕ ꯑꯦꯖꯦꯟꯁꯤꯁꯤꯡꯒꯤ ꯃꯔꯛꯇ ꯑꯃꯒ ꯑꯃꯒ ꯀꯣꯑꯣꯔꯗꯤꯅꯦꯁꯟ ꯄꯤꯗꯨꯅ ꯊꯕꯛ ꯇꯧꯔꯤ ꯍꯥꯏꯕ ꯎꯠꯂꯤ ꯍꯥꯏꯅ ꯐꯣꯡꯗꯣꯔꯛꯂꯤ꯫